ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯀꯨꯀꯤ ꯃꯤꯂꯤꯇꯦꯟꯠꯁꯤꯡꯅ ꯕꯣꯝ ꯑꯃꯁꯨꯡ ꯅꯣꯡꯃꯩ ꯀꯥꯞꯁꯤꯜꯂꯛꯇꯨꯅ ꯍꯧꯇꯥꯛ ꯇꯝꯐꯥ ꯈꯨꯅꯧꯗ ꯉꯔꯥꯡ ꯅꯨꯃꯤꯗꯥꯡꯗ ꯑꯃꯨꯛꯀꯁꯨ ꯂꯥꯟꯗꯥꯔꯛꯈ꯭ꯔꯦ꯫ ꯉꯔꯥꯡ ꯑꯍꯤꯡ ꯅꯣꯡꯌꯥꯏ ꯃꯇꯨꯡ ꯄꯨꯡ 1ꯒ ꯃꯤꯅꯤꯠ 20ꯔꯣꯝ ꯇꯥꯕ ꯃꯇꯝꯗ ꯀꯨꯀꯤ ꯃꯤꯂꯤꯇꯦꯟꯠꯁꯤꯡꯅ ꯍꯧꯇꯥꯛ ꯇꯝꯐꯥ ꯈꯨꯅꯧ ꯃꯤꯇꯩ ꯈꯨꯜꯗ ꯕꯣꯝ ꯑꯃꯁꯨꯡ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯅꯣꯡꯃꯩ ꯀꯥꯞꯁꯤꯜꯂꯛꯄ ꯑꯗꯨꯗ ꯍꯧꯇꯥꯛ ꯈꯨꯜꯗ ꯂꯩꯔꯤꯕ 144ꯁꯨꯕ BSFꯀꯤ ꯀꯥꯡꯕꯨ ꯑꯃꯗꯤ ꯈꯨꯜ ꯉꯥꯛꯄꯁꯤꯡꯅꯁꯨ ꯍꯟꯗꯨꯅ ꯅꯣꯡꯃꯩ ꯀꯥꯞꯈꯤ ꯍꯥꯏꯔꯤ꯫ ꯄꯥꯎꯆꯦ ꯑꯁꯤꯅ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ ꯅꯣꯡꯃꯩ ꯀꯥꯞꯁꯤꯜꯂꯛꯂꯤꯕ ꯑꯁꯤ ꯆꯨꯔꯥꯆꯥꯟꯄꯨꯔ ꯗꯤꯁꯇ꯭ꯔꯤꯛꯀꯤ ꯐꯥꯏꯂꯦꯟ ꯀꯨꯀꯤ ꯈꯨꯜ ꯍꯥꯏꯔꯤꯕ ꯑꯁꯤꯒꯤ ꯆꯤꯡꯊꯛꯀꯤ ꯁꯔꯨꯛꯇꯒꯤ ꯇꯝꯐꯥ ꯈꯨꯅꯧ ꯇꯝꯅ ꯀꯥꯞꯊꯔꯛꯈꯤꯕꯅꯤ꯫ ꯄꯥꯎ ꯑꯁꯤꯅ ꯍꯥꯏ, ꯍꯧꯇꯥꯛ ꯇꯝꯐꯥ ꯈꯨꯅꯧꯒꯤ ꯆꯤꯡꯊꯛꯀꯤ ꯁꯔꯨꯛꯁꯤꯡ ꯑꯁꯤ ꯀꯨꯀꯤ ꯃꯤꯂꯤꯇꯦꯟꯠꯁꯤꯡꯅ ꯗꯣꯃꯤꯅꯦꯠ ꯇꯧꯗꯨꯅ ꯂꯩꯈ꯭ꯔꯦ꯫ ꯃꯐꯝ ꯑꯁꯤꯗ ꯉꯥꯛ ꯁꯦꯟꯅꯕꯒꯤꯗꯃꯛꯇ ꯂꯩꯔꯤꯕ ꯃꯍꯥꯔ ꯔꯦꯖꯤꯃꯦꯟꯠꯀꯤ ꯀꯥꯡꯕꯨꯅꯁꯨ ꯀꯨꯀꯤ ꯃꯤꯂꯤꯇꯦꯟꯠꯁꯤꯡ ꯑꯁꯤ ꯇꯛꯊꯣꯛꯄ ꯉꯝꯗ꯭ꯔꯦ ꯍꯥꯏꯔꯤ꯫ ꯈꯨꯟꯖꯥꯁꯤꯡꯅ ꯃꯈꯥ ꯇꯥꯅ ꯐꯣꯡꯗꯣꯔꯛꯂꯤꯕꯗꯤ, ꯅꯣꯡꯃꯩ ꯀꯥꯞꯁꯤꯜꯂꯛꯄꯒꯤ ꯊꯧꯗꯣꯛ ꯑꯁꯤ ꯉꯁꯤ ꯑꯌꯨꯛ ꯄꯨꯡ 6 ꯇꯥꯕꯗꯁꯨ ꯀꯨꯀꯤ ꯃꯤꯂꯤꯇꯦꯟꯠꯁꯤꯡꯅ ꯍꯧꯇꯥꯛ ꯇꯝꯐꯥ ꯈꯨꯅꯧ ꯈꯨꯟꯗ ꯅꯣꯡꯃꯩ ꯀꯥꯞꯂꯛꯈꯤ, ꯂꯣꯏꯅꯅ ꯕꯣꯝ ꯑꯍꯨꯝꯔꯣꯝꯁꯨ ꯀꯥꯞꯊꯔꯛꯄꯗꯒꯤ ꯄꯣꯛꯈꯥꯏꯈꯤ꯫ ꯈꯨꯗꯛꯇ BSFꯀꯤ ꯀꯥꯡꯕꯨꯅ ꯍꯟꯗꯨꯅ ꯑꯀꯟꯕ ꯃꯑꯣꯡꯗ ꯅꯣꯡꯃꯩ ꯀꯥꯞꯄꯒꯤ ꯊꯕꯛ ꯆꯠꯊꯈꯤ꯫ ꯅꯣꯡꯃꯩ ꯀꯥꯞꯅꯕ ꯑꯗꯨꯗ ꯀꯨꯀꯤ ꯃꯤꯂꯤꯇꯦꯟꯠ ꯑꯅꯤ ꯁꯤꯔꯝꯒꯅꯤ ꯍꯥꯏꯕꯒꯤ ꯊꯥꯖꯕ ꯂꯩꯔꯦ ꯍꯥꯏꯔꯤ꯫ ꯄꯥꯎ ꯑꯁꯤꯅ ꯍꯥꯏ, ꯀꯨꯀꯤ ꯃꯤꯂꯤꯇꯦꯟꯠꯁꯤꯡꯅ ꯍꯧꯇꯥꯛ ꯇꯝꯐꯥ ꯈꯨꯅꯧꯒꯤ ꯃꯊꯛ ꯊꯪꯕ ꯆꯤꯡꯁꯥꯡ ꯄꯔꯦꯡꯗ ꯂꯥꯡꯒꯣꯜ ꯆꯟꯗꯨꯅ ꯂꯩꯁꯤꯟꯈꯤꯕꯗꯒꯤ ꯇꯝꯄꯥꯛ ꯇꯝꯅ ꯅꯣꯡꯃꯩ ꯀꯥꯞꯊꯔꯛꯄꯒꯤ ꯈꯨꯗꯣꯡꯆꯥꯕ ꯃꯐꯝ ꯑꯃ ꯑꯣꯏꯗꯨꯅ ꯂꯩꯈ꯭ꯔꯦ꯫ ꯑꯗꯨꯅ ꯍꯧꯖꯤꯛ ꯈꯨꯟꯖꯥꯁꯤꯡ ꯌꯨꯝꯗ ꯂꯩꯕ ꯉꯝꯗꯕꯗꯒꯤ ꯂꯧꯕꯨꯛꯇ ꯊꯣꯛꯇꯨꯅ ꯃꯌꯥꯝ ꯄꯨꯝꯅꯃꯛ ꯇꯛꯁꯤꯟꯗꯨꯅ ꯂꯩꯔꯦ ꯍꯥꯏꯔꯤ꯫ ꯈꯨꯟꯖꯥ ꯅꯨꯄꯤ ꯑꯃꯅ ꯐꯣꯡꯗꯣꯔꯛꯄꯒꯤ ꯃꯇꯨꯡ ꯏꯟꯅꯗꯤ, ꯍꯧꯇꯥꯛꯇ ꯂꯩꯔꯤꯕ ꯃꯍꯥꯔ ꯔꯦꯖꯤꯃꯦꯟꯠꯀꯤ ꯀꯥꯡꯕꯨꯅ ꯊꯧꯅꯥ ꯐꯅ ꯀꯨꯀꯤ ꯃꯤꯂꯤꯇꯦꯟꯠꯁꯤꯡ ꯃꯇꯝ ꯆꯥꯅ ꯇꯛꯊꯣꯛꯄ ꯉꯝꯂꯕꯗꯤ ꯍꯧꯖꯤꯛ ꯑꯣꯏꯔꯤꯕ ꯐꯤꯕꯝ ꯑꯁꯤ ꯑꯣꯏꯔꯝꯂꯣꯏꯗꯕꯅꯤ꯫ ꯃꯍꯥꯔ ꯔꯦꯖꯤꯃꯦꯟꯠꯀꯤ ꯀꯥꯡꯕꯨꯅ ꯀꯨꯀꯤ ꯃꯤꯂꯤꯇꯦꯟꯠꯁꯤꯡꯕꯨ ꯌꯣꯛꯈꯠꯇꯨꯅ ꯂꯩꯕꯗꯒꯤ ꯃꯩꯇꯩ ꯈꯨꯜꯁꯤꯡꯗ ꯅꯣꯡꯃꯩ ꯀꯥꯞꯁꯤꯟꯗꯨꯅ ꯌꯥꯝꯅ ꯂꯥꯏꯅ ꯂꯥꯟꯗꯥꯔꯛꯄ ꯉꯝꯕꯅꯤ꯫ ꯃꯗꯨꯅ ꯃꯍꯥꯔ ꯔꯦꯖꯤꯃꯦꯟꯠꯀꯤ ꯀꯥꯡꯕꯨ ꯑꯁꯤ ꯑꯊꯨꯕ ꯃꯇꯝꯗ ꯍꯧꯇꯥꯛꯇꯒꯤ ꯇꯛꯊꯣꯛꯄꯤꯈ꯭ꯔꯣ, ꯑꯗꯨꯒ ꯁ꯭ꯇꯦꯠ ꯐꯣꯔꯁ ꯊꯝꯕꯤꯗꯨꯅ ꯈꯨꯟꯖꯥꯁꯤꯡ ꯉꯥꯛ ꯁꯦꯟꯕꯒꯤ ꯊꯕꯛ ꯄꯥꯏꯈꯠꯄꯤꯌꯨ ꯍꯥꯏꯅ ꯂꯩꯉꯥꯛꯀꯤ ꯃꯐꯝꯗ ꯇꯛꯁꯤꯟꯒꯅꯤ ꯍꯥꯏꯈꯤ꯫ ꯑꯗꯨꯒ ꯃꯊꯪꯒꯤ ꯑꯞꯗꯦꯠ ꯑꯁꯤꯅ ꯃꯣꯔꯦꯗ ꯀꯨꯀꯤ ꯃꯤꯂꯤꯇꯦꯟꯠꯁꯤꯡꯅ ꯁ꯭ꯅꯥꯏꯄꯔ ꯁꯤꯖꯤꯟꯅꯗꯨꯅ CDO post ꯑꯅꯤꯗ ꯅꯣꯡꯃꯩ ꯔꯥꯎꯟ ꯈꯔ ꯀꯥꯞꯁꯤꯜꯂꯛꯈ꯭ꯔꯦ꯫ ꯁꯦꯀ꯭ꯌꯨꯔꯤꯇꯤ ꯐꯣꯔꯁꯇ ꯑꯦꯇꯦꯛ ꯇꯧꯅꯕ ꯊꯝꯂꯝꯕ ꯕꯣꯝ ꯑꯃꯁꯨ ARꯅ ꯂꯧꯊꯣꯛꯈ꯭ꯔꯦ꯫ ꯉꯁꯤ ꯑꯌꯨꯛ ꯄꯨꯡ 7ꯀ ꯃꯤꯅꯤꯠ 20ꯔꯣꯝ ꯇꯥꯕ ꯃꯇꯝꯗ ꯕꯣꯔꯗꯔ ꯇꯥꯎꯟ ꯃꯣꯔꯦ ꯕꯖꯥꯔꯗ ꯂꯩꯔꯤꯕ ꯔꯤꯁ ꯍꯣꯇꯦꯜ ꯔꯣꯝꯗꯒꯤ ꯀꯨꯀꯤ ꯃꯤꯂꯤꯇꯦꯟꯠꯁꯤꯡꯅ ꯁ꯭ꯅꯥꯏꯄꯔ ꯁꯤꯖꯤꯟꯅꯗꯨꯅ ꯅꯣꯡꯃꯩ ꯔꯥꯎꯟ ꯇꯔꯨꯛꯔꯣꯝ ꯀꯥꯞꯁꯤꯜꯂꯛꯈ꯭ꯔꯦ꯫ ꯀꯨꯀꯤ ꯈꯨꯠꯂꯥꯏ ꯄꯥꯏꯕꯁꯤꯡꯅ ꯃꯣꯔꯦꯗ ꯂꯩꯔꯤꯕ ꯁꯦꯀ꯭ꯌꯨꯔꯤꯇꯤ ꯐꯣꯔꯁꯁꯤꯡꯗ ꯑꯦꯇꯦꯛ ꯆꯠꯊꯅꯕꯒꯤꯗꯃꯛꯇ ꯄ꯭ꯂꯥꯟ ꯇꯧꯗꯨꯅ ꯊꯝꯂꯝꯕ ꯁꯛꯇꯤ ꯂꯩꯔꯕ ꯕꯣꯝ ꯑꯅꯤ ꯑꯁꯥꯝ ꯔꯥꯏꯐꯜꯁꯀꯤ ꯀꯥꯡꯕꯨꯅ ꯃꯥꯡꯖꯧꯅꯅ ꯊꯦꯡꯅꯔꯛꯄꯗꯒꯤ ꯑꯁꯣꯏ ꯑꯉꯥꯝ ꯌꯥꯎꯗꯅ ꯂꯧꯊꯣꯛꯈ꯭ꯔꯦ ꯍꯥꯏꯔꯤ꯫ ꯀꯨꯀꯤ ꯃꯤꯂꯤꯇꯦꯟꯠꯁꯤꯡꯅ ꯕꯣꯝ ꯑꯅꯤ ꯄ꯭ꯂꯥꯟ ꯇꯧꯗꯨꯅ ꯊꯝꯂꯝꯕ ꯑꯁꯤ ꯊꯥ ꯑꯁꯤꯒꯤ 10ꯒꯤ ꯑꯌꯨꯛ ꯄꯨꯡ 7ꯀ ꯃꯤꯅꯤꯠ 40 ꯔꯣꯝ ꯇꯥꯕ ꯃꯇꯝꯗ ꯃꯣꯔꯦꯒꯤ ꯇꯤ ꯌꯥꯡꯅꯨꯡꯒꯤ ꯕꯥꯏꯄꯥꯁ ꯂꯝꯕꯤꯗ ꯊꯣꯛꯈꯤꯕꯅꯤ꯫ ꯊꯧꯗꯣꯛ ꯑꯗꯨꯒ ꯃꯔꯤ ꯂꯩꯅꯅ ꯉꯔꯥꯡ ꯅꯨꯡꯊꯤꯜ ꯄꯨꯡ 3:30 ꯇꯥꯕ ꯃꯇꯝꯗ ꯃꯣꯔꯦꯗ ꯂꯩꯕ 5ꯁꯨꯕ ARꯒꯤ ꯃꯥꯏꯀꯩꯗꯒꯤ ꯃꯣꯔꯦ ꯄꯨꯂꯤꯁꯀꯤ OCꯗ ꯔꯤꯄꯣꯔꯠ ꯇꯧꯔꯛꯈ꯭ꯔꯦ ꯍꯥꯏꯔꯤ꯫ ARꯒꯤ ꯃꯥꯏꯀꯩꯗꯒꯤ ꯄꯤꯔꯛꯈꯤꯕ ꯔꯤꯄꯣꯔꯠ ꯑꯗꯨꯗ ꯄꯜꯂꯤꯕꯗꯤ ꯖꯅꯋꯥꯔꯤ 10ꯒꯤ ꯑꯌꯨꯛ ꯄꯨꯡ 7ꯀ ꯃꯤꯅꯤꯠ 40 ꯔꯣꯝ ꯇꯥꯕ ꯃꯇꯝꯗ 5ꯁꯨꯕ ARꯒꯤ ꯀꯥꯡꯕꯨꯅ ROP ꯆꯠꯄ ꯃꯇꯝꯗ IED ꯑꯅꯤ ꯑꯗꯨ ꯂꯝꯕꯤꯒꯤ ꯅꯥꯀꯜꯗ ꯄ꯭ꯂꯥꯟ ꯇꯧꯗꯨꯅ ꯂꯩꯔꯝꯕ ꯊꯦꯡꯅꯕꯗꯒꯤ ꯑꯁꯣꯏ ꯑꯉꯥꯝ ꯌꯥꯎꯗꯅ ꯂꯧꯊꯣꯛꯈꯤꯕꯅꯤ꯫ IED ꯑꯅꯤ ꯑꯗꯨ ꯆꯥꯎꯔꯥꯛꯅ ꯀꯦꯖꯤ 4 ꯒ꯭ꯔꯥꯝ 700 ꯔꯣꯝ ꯂꯨꯝꯃꯤ꯫ IED ꯑꯅꯤ ꯑꯗꯨ ꯄꯣꯈꯥꯏꯅꯕ ꯁꯤꯖꯤꯟꯅꯔꯝꯕ ꯃꯤꯇꯔ 30 ꯁꯥꯡꯕ ꯋꯥꯌꯔ ꯑꯃ, ꯃꯤꯇꯔ 38 ꯁꯥꯡꯕ ꯐ꯭ꯂꯦꯛꯁꯤꯕꯜ ꯋꯥꯌꯔ ꯑꯃ, ꯃꯤꯇꯔ 41 ꯁꯥꯡꯕ ꯋꯥꯌꯔ ꯑꯃ, ꯂꯣꯏꯅꯅ ꯃꯤꯇꯔ 3 ꯁꯥꯡꯕ ꯐ꯭ꯂꯦꯛꯁꯤꯕꯜ ꯋꯥꯌꯔ ꯑꯃ, ꯄꯣꯈꯥꯏꯍꯟꯅꯕ ꯄꯣꯠꯂꯝ ꯈꯔꯁꯨ ꯐꯪꯕ ꯉꯝꯈꯤ꯫ ꯍꯥꯏꯔꯤꯕ ꯄꯣꯠꯂꯝꯁꯤꯡ ꯑꯗꯨ ꯃꯣꯔꯦ ꯄꯨꯂꯤꯁꯇ ꯈꯨꯠꯁꯤꯟꯅꯈ꯭ꯔꯦ꯫ ꯂꯣꯏꯅꯅ ꯃꯣꯔꯦ ꯄꯨꯂꯤꯁꯅ FIR number 18/1/2014, ꯃꯣꯔꯦ police under section 3(4) Explosive Substance Actꯀꯤ ꯃꯈꯥꯗ ꯀꯦꯁ ꯑꯃ ꯂꯧꯈꯠꯈ꯭ꯔꯦ ꯍꯥꯏꯔꯤ꯫ ꯑꯃꯔꯣꯝꯗ ꯉꯁꯤ ꯑꯌꯨꯛ ꯄꯨꯡ 7ꯀ ꯃꯤꯅꯤꯠ 20 ꯔꯣꯝ ꯇꯥꯕ ꯃꯇꯝꯗ ꯔꯤꯆ ꯍꯣꯇꯦꯜ ꯇꯝꯅ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯈꯔ ꯀꯥꯞꯁꯤꯜꯂꯛꯈ꯭ꯔꯦ꯫ ꯀꯥꯞꯁꯤꯜꯂꯛꯈꯤꯕ ꯅꯣꯡꯃꯩ ꯃꯔꯨ ꯑꯗꯨ ꯔꯤꯆ ꯍꯣꯇꯦꯜ ꯃꯌꯥꯗ ꯂꯩꯕ ꯐꯤ ꯐꯧꯐꯝ ꯑꯗꯨ ꯂꯥꯟꯊꯣꯛꯂꯒ ꯃꯣꯔꯦ ꯕꯖꯥꯔ ꯃꯌꯥꯗ ꯂꯩꯕ ꯀꯃꯥꯟꯗꯣ ꯄꯣꯁꯠ ꯑꯗꯨ ꯇꯝꯅ ꯌꯧꯔꯛꯈꯤ꯫ ꯅꯣꯡꯃꯩ ꯃꯔꯨ ꯈꯔꯅ CDOꯒꯤ ꯄꯣꯁꯠꯇꯨꯒꯤ ꯊꯣꯡꯒꯤ ꯁꯔꯨꯛꯇ ꯄꯥꯟꯈꯤ, ꯃꯗꯨꯗ ꯑꯁꯣꯛ ꯑꯄꯟ ꯑꯃꯠꯇ ꯌꯥꯎꯈꯤꯗꯦ꯫ ꯂꯣꯏꯅꯅ ꯀꯃꯥꯟꯗꯣꯁꯤꯡꯒꯤ ꯃꯥꯏꯀꯩꯗꯒꯤꯁꯨ ꯍꯟꯗꯨꯅ ꯅꯣꯡꯃꯩ ꯀꯥꯞꯈꯤꯕ ꯂꯩꯇꯦ ꯍꯥꯏꯔꯤ꯫ ꯅꯣꯡꯃꯩ ꯀꯥꯞꯁꯤꯜꯂꯛꯈꯤꯕ ꯑꯁꯤꯒꯤ ꯃꯇꯨꯡꯗ ꯃꯈꯥ ꯇꯥꯅ ꯅꯣꯡꯃꯩ ꯀꯥꯞꯂꯛꯈꯤꯗ꯭ꯔꯦ꯫ ꯑꯗꯨꯕꯨ ꯃꯣꯔꯦ ꯕꯖꯥꯔꯒꯤ ꯔꯤꯆ ꯍꯣꯇꯦꯜꯒꯤ ꯃꯃꯥꯡ ꯊꯪꯕ ꯁꯔꯨꯛꯀꯤ ꯃꯐꯝꯁꯤꯡꯗ ꯀꯨꯀꯤ ꯃꯤꯂꯤꯇꯦꯟꯠ ꯈꯔ ꯂꯩꯔꯦ ꯍꯥꯏꯕꯗꯤ ꯈꯪꯕ ꯉꯝꯂꯦ꯫ ꯂꯣꯏꯅꯅ ꯑꯊꯨꯕ ꯃꯇꯝꯗ ꯇꯛꯊꯣꯛꯅꯕꯒꯤ ꯊꯕꯛ ꯄꯥꯏꯈꯠꯂꯒꯅꯤ ꯍꯥꯏꯔꯤ꯫ ꯍꯧꯖꯤꯛ ꯕꯣꯔꯗꯔ ꯇꯥꯎꯟ ꯃꯣꯔꯦꯗ ꯉꯥꯛ ꯁꯦꯟꯅꯕꯒꯤ ꯊꯕꯛ ꯄꯥꯏꯈꯠꯂꯤꯕ ꯁ꯭ꯇꯦꯠ ꯁꯦꯀ꯭ꯌꯨꯔꯤꯇꯤꯒꯤ ꯐꯪꯕ ꯄꯥꯎꯒꯤ ꯃꯇꯨꯡ ꯏꯟꯅꯗꯤ ꯉꯁꯤ ꯑꯌꯨꯛ ꯑꯉꯟꯕꯗꯒꯤ ꯍꯧꯅ ꯃꯣꯔꯦꯒꯤ ꯇꯣꯉꯥꯟ ꯇꯣꯉꯥꯟꯕ ꯃꯐꯝꯁꯤꯡꯗ ꯁ꯭ꯇꯦꯠ ꯁꯦꯀ꯭ꯌꯨꯔꯤꯇꯤꯅ ꯄꯦꯇ꯭ꯔꯣꯂꯤꯡ ꯆꯠꯇꯨꯅ ꯉꯥꯛ ꯁꯦꯟꯕꯒꯤ ꯑꯀꯟꯕ ꯊꯕꯛ ꯂꯧꯈꯠꯂꯤ꯫ ꯃꯣꯔꯦꯒꯤ ꯕꯣꯔꯗꯔꯒ ꯇꯥꯏꯅꯕ ꯁꯔꯨꯛ ꯈꯔꯗ ꯀꯨꯀꯤ ꯃꯤꯂꯤꯇꯦꯟꯠ ꯈꯔ ꯅꯥꯊꯨꯞꯇꯨꯅ ꯂꯩꯔꯦ ꯍꯥꯏꯕꯒꯤ ꯊꯥꯖꯕ ꯌꯥꯕ ꯄꯥꯎꯁꯨ ꯐꯪꯂꯦ꯫ ꯃꯗꯨꯅ ꯀꯨꯀꯤ ꯃꯤꯂꯤꯇꯦꯟꯠꯁꯤꯡ ꯑꯁꯤ ꯇꯛꯊꯣꯛꯅꯕꯒꯤ ꯊꯕꯛ ꯄꯥꯏꯈꯠꯂꯒꯅꯤ ꯍꯥꯏꯅꯁꯨ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯔꯥꯙꯦ ꯍꯥꯠꯄ ꯃꯤꯑꯣꯏ ꯐꯥꯈꯤꯕꯗꯒꯤ ꯑꯁꯤꯕ ꯍꯛꯆꯥꯡ ꯂꯧꯔꯒꯅꯤ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯌꯥꯏꯔꯤꯄꯣꯛ PHC ꯈꯨꯜꯗ ꯍꯧꯈꯤꯕ ꯊꯥ ꯑꯁꯤꯒꯤ 8ꯗ ꯆꯍꯤ 80ꯔꯣꯝ ꯁꯨꯔꯕꯤ ꯀꯩꯁꯥꯝ ꯔꯥꯙꯦ ꯀꯧꯕꯤ ꯅꯨꯄꯤ ꯑꯃ ꯃꯁꯥꯒꯤ ꯃꯌꯨꯝꯗ ꯃꯉꯛꯇ ꯊꯥꯡꯅ ꯂꯦꯟꯗꯨꯅ ꯍꯥꯠꯂꯝꯕ ꯑꯗꯨꯒꯤ ꯃꯤꯍꯥꯠꯄꯅꯤ ꯍꯥꯏꯕ ꯃꯆꯥꯅꯨꯄꯥ ꯑꯃ ꯄꯨꯂꯤꯁꯅ ꯐꯥꯒꯠꯄ ꯉꯝꯈ꯭ꯔꯦ꯫ ꯃꯔꯤ ꯂꯩꯅꯕꯁꯤꯡꯕꯨ ꯊꯥꯒꯠꯄ ꯐꯣꯡꯗꯣꯛꯄꯒ ꯂꯣꯏꯅꯅ ꯑꯁꯤꯕ ꯍꯛꯆꯥꯡ ꯂꯧꯔꯒꯅꯤ ꯑꯃꯗꯤ JAC ꯃꯨꯊꯠꯂꯦ ꯍꯥꯏꯅ JACꯒꯤ ꯃꯥꯏꯀꯩꯗꯒꯤ ꯐꯣꯡꯗꯣꯔꯛꯂꯤ꯫ ꯉꯁꯤ ꯑꯌꯨꯛ JACꯅ PC Youth Development Club ꯑꯃꯗꯤ ꯃꯩꯔꯥ ꯄꯥꯏꯕꯤꯁꯤꯡꯅ ꯁꯤꯟꯗꯨꯅ ꯃꯤꯌꯥꯝꯒꯤ ꯑꯣꯏꯕ ꯃꯤꯐꯝ ꯑꯃ ꯀ꯭ꯂꯕ ꯑꯁꯤꯒꯤ ꯂꯝꯄꯥꯛꯇ ꯄꯥꯡꯊꯣꯛꯇꯨꯅ ꯋꯥꯔꯦꯞ ꯀꯌꯥ ꯂꯧꯔꯦ ꯍꯥꯏꯅ JAC Against Brutal Killing of Keisham Radhe Devi of ꯌꯥꯏꯔꯤꯄꯣꯛ PCꯒꯤ convener ꯗꯦꯕꯤ ꯒꯧꯔꯥ ꯄꯤꯆꯤꯃꯌꯨꯝꯅ ꯄꯥꯎꯃꯤꯁꯤꯡꯗ ꯐꯣꯡꯗꯣꯔꯛꯂꯤ꯫ ꯗꯦꯕꯤ ꯒꯧꯔꯥꯅ ꯃꯍꯥꯛꯅ ꯃꯈꯥ ꯇꯥꯅ ꯍꯥꯏ, ꯑꯍꯜ ꯑꯣꯏꯔꯕꯤ ꯔꯥꯙꯦ ꯗꯦꯕꯤꯕꯨ ꯃꯤꯅꯨꯡꯁꯤ ꯂꯩꯇꯅ ꯃꯉꯛꯇ ꯊꯥꯡꯅ ꯂꯦꯟꯗꯨꯅ ꯍꯥꯠꯇꯣꯛꯄꯤꯔꯝꯕ ꯑꯁꯤꯗ ꯆꯦꯟꯅꯕ ꯃꯤꯍꯥꯠꯄꯁꯤꯡ ꯅꯨꯃꯤꯠ 5ꯅꯤꯒꯤ ꯃꯅꯨꯡꯗ ꯄꯨꯊꯣꯛꯄꯤꯌꯨ ꯍꯥꯏꯅ JACꯅ ꯃꯇꯝ ꯊꯥꯈꯤꯕ ꯑꯗꯨꯒꯤ ꯃꯅꯨꯡꯗ ꯌꯥꯏꯔꯤꯄꯣꯛ ꯄꯨꯂꯤꯁ ꯁ꯭ꯇꯦꯁꯟ ꯑꯃꯁꯨꯡ DC ꯊꯧꯕꯥꯜꯅ ꯀꯟꯅ ꯍꯣꯠꯅꯕꯤꯗꯨꯅ ꯃꯤꯍꯥꯠꯄ ꯊꯤꯒꯠꯄꯤꯕꯒꯤꯗꯃꯛꯇ ꯊꯥꯒꯠꯄ ꯐꯣꯡꯗꯣꯛꯈꯤ꯫ ꯃꯈꯥ ꯇꯥꯅ ꯃꯤꯍꯥꯠꯄ ꯑꯁꯤꯕꯨ ꯃꯍꯥꯛꯀꯤ ꯐꯪꯐꯝ ꯊꯣꯛꯄ ꯆꯩꯔꯥꯛ ꯑꯗꯨ ꯑꯊꯨꯕ ꯃꯇꯝꯗ ꯐꯪꯍꯟꯕꯤꯌꯨ, ꯃꯤꯍꯥꯠꯄ ꯐꯥꯔꯕꯅꯤꯅ ꯑꯁꯤꯕ ꯍꯛꯆꯥꯡ ꯂꯧꯗꯨꯅ ꯃꯊꯧ ꯃꯉꯝ ꯄꯥꯡꯊꯣꯛꯂꯒꯅꯤ, ꯑꯗꯨꯒ 5ꯅꯤ ꯂꯩꯍꯨꯟ ꯐꯥꯎꯕꯒꯤ ꯃꯅꯨꯡꯗ ꯃꯤꯍꯥꯠꯄꯒꯤ ꯂꯩꯕꯥꯛ ꯌꯥꯏꯔꯤꯄꯣꯛ ꯄꯣꯏꯔꯩ ꯈꯣꯡꯖꯤꯜꯂꯣꯝꯗꯒꯤ ꯀ꯭ꯂꯕꯀꯤ ꯃꯩꯔꯥ ꯄꯥꯏꯕꯤꯁꯤꯡꯒꯤ ꯑꯣꯏꯕ ꯋꯥꯔꯦꯞ ꯂꯧꯗꯨꯅ PCꯒꯤ ꯃꯤꯌꯥꯝꯗ ꯊꯝꯕꯤꯌꯨ ꯑꯃꯗꯤ ꯃꯤꯍꯥꯠ ꯑꯁꯤꯒ ꯃꯔꯤ ꯂꯩꯅꯅ ꯁꯦꯝꯈꯤꯕ JACꯒꯤ ꯈꯨꯗꯛꯇ ꯃꯨꯊꯠꯂꯦ ꯍꯥꯏꯈꯤ꯫ ꯑꯃꯔꯣꯝꯗ ꯉꯔꯥꯡ ꯑꯍꯤꯡ ꯄꯨꯡ 9:30ꯔꯣꯝ ꯇꯥꯕꯗ PC ꯀ꯭ꯂꯕꯀꯤ ꯂꯝꯄꯥꯛꯇ ꯄꯥꯡꯊꯣꯛꯈꯤꯕ ꯃꯤꯌꯥꯝꯒꯤ ꯑꯄꯨꯟꯕ ꯃꯤꯐꯝ ꯑꯃꯅ ꯂꯧꯈꯤꯕ ꯋꯥꯔꯦꯞꯁꯤꯡ ꯑꯗꯨꯗꯤ ꯂꯩꯈꯤꯗ꯭ꯔꯕ ꯏꯃꯥ ꯑꯁꯤꯒꯤ ꯃꯤꯍꯥꯠꯄ ꯑꯁꯤ PC ꯈꯨꯜꯗꯒꯤ ꯑꯣꯏꯔꯕꯅꯤꯅ ꯇꯨꯡ ꯀꯣꯏꯅ ꯈꯨꯜꯒꯤ ꯃꯤꯌꯥꯝꯒ ꯀꯩꯁꯥꯝꯒꯤ ꯏꯃꯨꯡꯒ ꯅꯨꯡꯉꯥꯏꯅꯗꯕ ꯂꯩꯇꯅꯕ ꯚꯤꯛꯇꯤꯝꯒꯤ ꯏꯃꯨꯡ ꯃꯤꯑꯣꯏ ꯑꯃꯅ ꯃꯤꯌꯥꯝꯗ ꯋꯥꯔꯣꯜ ꯑꯃ ꯊꯝꯍꯟꯕ, ꯍꯧꯖꯤꯛ ꯊꯣꯛꯂꯤꯕ ꯊꯧꯗꯣꯛ ꯑꯁꯤꯗ ꯃꯤꯍꯥꯠꯄ ꯃꯤꯑꯣꯏ ꯑꯁꯤꯒꯤ ꯂꯝ ꯄꯣꯏꯔꯩ ꯈꯣꯡꯖꯤꯟꯗ ꯆꯠꯇꯨꯅ ꯌꯨꯝ ꯀꯩ ꯊꯨꯒꯥꯏꯕ, ꯃꯤꯑꯣꯏ ꯊꯥꯕꯅꯆꯤꯡꯕ ꯑꯁꯤ ꯂꯩꯕꯥꯛ ꯏꯔꯥꯡ ꯑꯃꯗꯤ ꯑꯩꯈꯣꯏ ꯏ ꯃꯁꯦꯜꯅꯤ ꯍꯥꯏꯅ ꯈꯜꯂꯒ ꯀꯔꯤꯒꯨꯝꯕ ꯑꯁꯣꯏ ꯑꯉꯥꯝ ꯑꯃꯠꯇ ꯄꯣꯏꯔꯩ ꯈꯣꯡꯖꯤꯟꯗ ꯊꯣꯛꯍꯟꯗꯕ, ꯇꯧꯕꯇꯕꯨ PC ꯈꯨꯜꯗ ꯃꯤꯌꯥꯝꯕꯨ ꯀꯔꯤꯁꯨ ꯂꯩꯇꯅ ꯎꯁꯤꯠꯇꯅ PC ꯂꯥꯛꯂꯒ ꯃꯤꯍꯥꯠꯄ ꯂꯩꯕꯥꯛ ꯃꯤꯌꯥꯝꯗ PCꯒꯤ ꯃꯤꯌꯥꯝꯕꯨ ꯁꯥ ꯉꯥ ꯑꯣꯏꯅ ꯎꯍꯟꯕꯒꯤ PCꯒꯤ ꯃꯤꯌꯥꯝꯅ ꯄꯥꯝꯂꯤꯕ ꯄꯣꯏꯔꯩ ꯈꯣꯡꯖꯤꯟꯒꯤ ꯀ꯭ꯂꯕ ꯃꯩꯔꯥ ꯄꯥꯏꯕꯤ ꯑꯃꯗꯤ ꯃꯤꯌꯥꯝꯅ ꯃꯈꯣꯏꯒꯤ ꯑꯣꯏꯕ ꯋꯥꯔꯦꯞ ꯑꯃ ꯂꯧꯕꯤꯔꯒ PC ꯃꯤꯌꯥꯝꯗ ꯈꯪꯍꯟꯕꯤꯕ ꯍꯥꯏꯕ ꯋꯥꯔꯦꯞꯁꯤꯡ ꯑꯁꯤ ꯂꯧꯈꯤ꯫ ꯄꯟꯕ ꯌꯥꯕꯗꯤ ꯔꯥꯙꯦ ꯗꯦꯕꯤ ꯍꯥꯠꯄꯅꯤ ꯍꯥꯏꯕ ꯇꯦꯟꯁꯨꯕꯝ ꯈꯝꯕꯇꯣꯟ, ꯆꯍꯤ 18, ꯑꯄꯣꯛꯄ ꯂꯩꯈꯤꯗ꯭ꯔꯕ ꯇꯦꯟꯁꯨꯕꯝ ꯆꯥꯎꯕ ꯀꯧꯕ ꯅꯨꯄꯥ ꯃꯆꯥ ꯑꯃ ꯉꯔꯥꯡ ꯐꯥꯒꯠꯈꯤꯕ ꯂꯩꯈ꯭ꯔꯕꯅꯤ꯫ ꯈꯝꯕꯇꯣꯟ ꯑꯁꯤ ꯂꯩꯈꯤꯗ꯭ꯔꯕ ꯔꯥꯙꯦꯒꯤ ꯃꯁꯨ ꯅꯨꯄꯥꯅꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.